ꯑꯁꯦꯡꯕ ꯑꯝꯇ ꯍꯥꯏꯔꯝꯃꯣꯕ ꯍꯣ ꯑꯩꯒꯤ ꯑꯁꯦꯡꯕꯗꯨꯔꯣ ꯑꯩꯁꯦ ꯍꯧꯖꯤꯛ ꯏꯍꯩ ꯇꯝꯃꯤꯌꯦ ꯑꯗꯨꯅꯅꯦ ꯅꯨꯡꯁꯤꯅꯕꯒ ꯊꯝꯕ ꯄꯥꯝꯗ꯭ꯔꯤꯌꯦ ꯑꯗꯨꯗꯤꯅꯦ ꯑꯣꯏꯗ꯭ꯔꯕꯅꯤ ꯑꯩꯁꯨꯅꯦ ꯊꯕꯛ ꯇꯧꯗ꯭ꯔꯤꯐꯥꯎ ꯅꯨꯄꯤ ꯀꯣꯏꯔꯣꯏ ꯂꯩꯔꯝꯃꯤꯅꯤ ꯍꯧꯖꯤꯛꯇꯤ ꯅꯪ ꯎꯔꯨꯕꯗ ꯑꯩ ꯄꯨꯡꯉꯥꯎ ꯉꯥꯎꯔꯦꯁꯦ ꯑꯩꯅ ꯂꯩꯁꯅꯥ ꯀꯣꯏꯈꯤꯕꯗꯣ ꯇꯔꯦꯡ ꯂꯩꯕꯤ ꯇꯧꯔ ꯀꯣꯏꯈꯤꯕꯅꯦ ꯅꯪ ꯀꯅꯥꯝꯇ ꯍꯥꯏꯗꯣꯛꯄ ꯌꯥꯗꯦꯀꯣ ꯍꯥꯏꯗꯣ ꯍꯣꯏ ꯀꯩꯅꯣ ꯅꯪ ꯇꯧꯔꯤꯗꯣ ngasi kita unaba misida nang sono chubi torokano haibane ꯑꯁꯤ ꯅꯨꯄꯤꯁꯦ ꯀꯥꯏꯗꯅꯣ nangi natuda hanguro nangi natuda ꯅꯣꯏ ꯅꯨꯄꯤꯁꯦ ꯅꯣꯡꯃꯗ ꯑꯍꯨꯝꯂꯛ ꯄꯪꯗꯦꯅ ꯍꯥꯏ ꯑꯗꯣ ꯀꯔꯝꯕ ꯃꯇꯝꯗꯒꯗꯤ ꯄꯪꯗꯦ ꯑꯗꯨꯒ ꯏꯃꯥꯅ ꯇꯧꯔꯤꯕ ꯊꯕꯛꯇꯨꯗꯤ ꯃꯤꯑꯣꯏꯕ ꯑꯃꯗ ꯇꯧꯒꯗꯕ ꯊꯕꯛ ꯅꯠꯇꯦ ꯁꯥ ꯉꯥꯗ ꯇꯧꯒꯗꯕ ꯊꯕꯛꯅꯦ ꯀꯔꯤ ꯀꯩꯁꯨ ꯂꯩꯇꯕ ꯅꯨꯄꯤ ꯃꯆꯥ ꯑꯃꯒꯤꯗꯃꯛꯇ ꯅꯪꯅ ꯑꯩꯒꯤ ꯆꯤꯊꯛꯇ ꯈꯪꯕ ꯌꯥꯕ꯭ꯔꯣ imagi thamoi shokadaba imagi mittigi pi tagadaba oirabade ai nangbu kainaba ngamgani ꯗꯥꯡꯉꯥꯟꯕ ꯅꯪꯒꯤ ꯅꯆꯤꯟꯗꯒꯤ ꯑꯗꯨꯝꯅ ꯍꯥꯏꯕ ꯉꯝꯃꯕ ꯋꯥꯐꯝꯁꯤꯗ ꯑꯩꯒꯤ ꯀꯔꯤ ꯏꯔꯥꯅꯣ